ꯕ꯭ꯔꯦꯛꯀꯤ ꯃꯇꯨꯡ ꯃꯤꯌꯥꯝꯕꯨ ꯇꯔꯥꯝꯅ ꯑꯣꯛꯆꯔꯤ꯫ ꯃꯈꯥ ꯇꯥꯕ ꯄꯥꯎ ꯄꯤꯖꯔꯤ꯫ ꯃꯣꯔꯦꯗ ꯀꯨꯀꯤ ꯂꯥꯜꯍꯧꯕꯁꯤꯡꯅ ꯃꯅꯤꯄꯨꯔ ꯄꯨꯂꯤꯁꯇ ꯂꯥꯟꯗꯥꯗꯨꯅ ꯄꯨꯂꯤꯁ ꯑꯣꯐꯤꯁꯥꯔ ꯑꯃ ꯍꯥꯠꯄ ꯉꯝꯂꯤꯕ ꯑꯁꯤ ꯃꯅꯤꯄꯨꯔ ꯂꯩꯉꯥꯛꯅ ꯃꯣꯔꯦꯗ ꯑꯍꯦꯟꯕ ꯁꯦꯀ꯭ꯌꯨꯔꯤꯇꯤ ꯐꯣꯔꯁ ꯊꯝꯗꯕꯗꯒꯤ ꯉꯝꯈꯤꯕꯅꯤ ꯍꯥꯏꯅ ꯃꯣꯔꯦ ꯃꯤꯌꯥꯝꯅ ꯄꯦꯟꯗꯕ ꯐꯣꯡꯗꯣꯔꯛꯈ꯭ꯔꯦ꯫ ꯃꯣꯔꯦꯗ ꯃꯅꯤꯄꯨꯔ ꯄꯨꯂꯤꯁꯀꯤ ꯑꯣꯐꯤꯁꯥꯔ ꯑꯃ ꯀꯨꯀꯤꯁꯤꯡꯅ ꯍꯥꯠꯈ꯭ꯔꯦ ꯍꯥꯏꯕ ꯄꯥꯎ ꯇꯥꯔꯛꯄꯗꯒꯤ ꯃꯅꯤꯄꯨꯔ ꯂꯩꯉꯥꯛꯀꯤ ꯊꯧꯑꯣꯡꯕꯨ ꯄꯦꯟꯗꯕ ꯐꯣꯡꯗꯣꯛꯇꯨꯅ ꯉꯁꯤ ꯅꯨꯃꯤꯠ ꯌꯨꯡꯕ ꯑꯗꯨꯋꯥꯏꯗ ꯋꯥꯡꯖꯤꯡ ꯀꯣꯗꯣꯝꯄꯣꯛꯄꯤ ꯁ꯭ꯄꯣꯔꯠꯁ ꯀꯝꯄ꯭ꯂꯦꯛꯁ ꯑꯃꯁꯨꯡ ꯂꯝꯗꯤꯡ ꯍꯥꯌꯔ ꯁꯦꯀꯦꯟꯗꯔꯤ ꯁ꯭ꯀꯨꯜꯗ ꯍꯥꯡꯂꯤꯕ ꯔꯤꯂꯤꯐ ꯁꯦꯟꯇꯔꯗ ꯂꯩꯔꯤꯕ ꯃꯣꯔꯦꯗꯒꯤ ꯂꯥꯟꯖꯦꯟꯅꯔꯛꯄ ꯃꯤꯌꯥꯝꯅ ꯅꯦꯁꯅꯦꯜ ꯍꯥꯏꯋꯦ ꯂꯝꯕꯤ ꯄꯔꯤꯡꯒꯤ ꯋꯥꯡꯖꯤꯡ ꯍꯩꯔꯣꯛ ꯂꯝꯈꯥꯏ ꯃꯄꯥꯗ ꯂꯦꯞꯇꯨꯅ ꯈꯣꯡꯖꯪ ꯆꯪꯁꯤꯟꯈꯤ꯫ ꯈꯣꯡꯖꯪ ꯑꯗꯨꯗ ꯃꯣꯔꯦꯗ ꯑꯍꯦꯟꯕ ꯐꯣꯔꯁ ꯊꯥꯖꯤꯟꯕꯤꯌꯨ, ꯃꯣꯔꯦꯗ IRB battalion ꯑꯊꯨꯕꯗ ꯊꯥꯖꯤꯟꯕꯤꯌꯨ, ꯁ꯭ꯇꯦꯠ ꯒꯚꯔꯟꯃꯦꯟꯠꯅ ꯇꯨꯃꯤꯟꯅ ꯌꯦꯡꯗꯨꯅ ꯂꯩꯕ ꯌꯥꯅꯤꯡꯗꯦ ꯑꯃꯗꯤ ꯃꯣꯔꯦ ꯑꯁꯤ ꯃꯅꯤꯄꯨꯔꯒꯤ ꯅꯠꯇ꯭ꯔꯕ꯭ꯔꯥ ꯍꯥꯏꯕꯅꯆꯤꯡꯕ ꯈꯣꯜꯂꯥꯎꯁꯤꯡ ꯂꯥꯎꯈꯤ꯫ ꯈꯣꯡꯖꯪ ꯑꯗꯨꯗ ꯁꯔꯨꯛ ꯌꯥꯈꯤꯕꯤ ꯍꯧꯖꯤꯛ ꯍꯧꯖꯤꯛꯅ ꯋꯥꯡꯖꯤꯡ ꯀꯣꯗꯣꯝꯄꯣꯛꯄꯤ ꯁ꯭ꯄꯣꯔꯠꯁ ꯀꯝꯄ꯭ꯂꯦꯛꯁꯇ ꯍꯥꯡꯕ ꯔꯤꯂꯤꯐ ꯁꯦꯟꯇꯔꯗ ꯂꯩꯔꯤꯕꯤ ꯃꯣꯔꯦ ꯋꯥꯔꯗ ꯅꯝꯕꯔ 7ꯗꯒꯤ ꯌꯦꯟꯗ꯭ꯔꯦꯝꯕꯝ ꯄꯤꯌꯥꯏꯅꯨꯅ ꯍꯥꯏ, ꯉꯁꯤ ꯃꯣꯔꯦꯗ ꯀꯨꯀꯤ ꯈꯨꯠꯂꯥꯏ ꯄꯥꯏꯕꯁꯤꯡꯅ ꯃꯅꯤꯄꯨꯔ ꯄꯨꯂꯤꯁꯀꯤ ꯃꯊꯛꯇ ꯏꯔꯥꯏ ꯂꯥꯏꯅ ꯑꯦꯇꯦꯛ ꯇꯧꯗꯨꯅ ꯄꯨꯂꯤꯁ ꯑꯣꯐꯤꯁꯥꯔ ꯑꯃ ꯍꯥꯠꯄ ꯉꯝꯈ꯭ꯔꯤꯕ ꯑꯁꯤ ꯃꯅꯤꯄꯨꯔ ꯂꯩꯉꯥꯛꯅ ꯃꯣꯔꯦꯗ ꯑꯍꯦꯟꯕ ꯁ꯭ꯇꯦꯠ ꯐꯣꯔꯁ ꯊꯥꯖꯤꯟꯗꯕꯗꯒꯤꯅꯤ꯫ ꯉꯁꯤꯒꯤ ꯀꯨꯀꯤꯁꯤꯡꯒꯤ ꯑꯦꯇꯦꯛ ꯑꯗꯨꯗ ꯃꯣꯔꯦꯗ ꯂꯩꯔꯤꯕ ꯁꯦꯟꯇ꯭ꯔꯦꯜ ꯐꯣꯔꯁꯁꯤꯡꯅ ꯇꯨꯃꯤꯟꯅ ꯌꯦꯡꯗꯨꯅ ꯂꯩꯈꯤꯕ ꯑꯗꯨ ꯀꯔꯤꯒꯤꯅꯣ? ꯃꯣꯔꯦꯗ ꯁꯦꯟꯇ꯭ꯔꯦꯜ ꯐꯣꯔꯁ ꯊꯝꯕꯒꯤ ꯃꯊꯧ ꯇꯥꯗ꯭ꯔꯦ꯫ ꯃꯅꯤꯄꯨꯔ ꯂꯩꯉꯥꯛꯅ ꯃꯣꯔꯦꯗ ꯑꯍꯦꯟꯕ ꯁ꯭ꯇꯦꯠ ꯐꯣꯔꯁꯁꯤꯡ ꯊꯥꯖꯤꯟꯗꯨꯅ ꯃꯩꯇꯩꯁꯤꯡꯒꯤ ꯂꯟ-ꯊꯨꯝ ꯉꯥꯛ ꯁꯦꯜꯍꯟꯕꯤꯌꯨ ꯍꯥꯏꯅ ꯃꯍꯥꯛꯅ ꯃꯈꯥ ꯇꯥꯈꯤ꯫ ꯉꯁꯤꯃꯛ ꯏꯈꯪ ꯈꯪꯍꯧꯗꯅ ꯊꯣꯛꯏꯕ ꯃꯣꯔꯦꯗ ꯄꯨꯂꯤꯁ ꯑꯣꯐꯤꯁꯥꯔ ꯑꯃ ꯀꯨꯀꯤ ꯂꯥꯜꯍꯧꯕꯅ ꯑꯦꯇꯦꯛ ꯇꯧꯗꯅ ꯁꯤꯕ ꯑꯁꯦ ꯃꯣꯔꯦꯗ ꯒꯣꯔꯃꯦꯟꯅ ꯃꯇꯤꯛ ꯆꯥꯕ ꯐꯣꯔꯁ ꯊꯝꯕꯤꯗꯕꯗꯒꯤꯅꯤ꯫ ꯑꯗꯨꯅ ꯍꯧꯖꯤꯛ ꯑꯍꯦꯟꯕ ꯐꯣꯔꯁ ꯊꯥꯖꯤꯟꯕꯤꯗꯅ ꯃꯣꯔꯦꯗ ꯌꯥꯔꯒꯗꯤ ꯃꯣꯔꯦꯗ ꯂꯩꯍꯧꯔꯤꯕ, ꯂꯦꯝꯍꯧꯔꯤꯕ ꯑꯩꯈꯣꯏꯒꯤ ꯌꯨꯝ ꯍꯤꯡꯒꯣꯜ ꯑꯁꯦ ꯀꯟꯕꯤꯅꯉꯥꯏꯒꯤꯗꯃꯛꯇ ꯑꯊꯨꯕꯗ ꯊꯥꯖꯤꯟꯕꯤꯌꯨ꯫ ꯁꯦꯟꯇ꯭ꯔꯦꯜ ꯐꯣꯔꯁꯅ ꯀꯨꯀꯤ ꯂꯥꯜꯍꯧꯕꯅ ꯃꯅꯤꯄꯨꯔ ꯄꯨꯂꯤꯁꯇ ꯑꯦꯇꯦꯛ ꯇꯧꯔꯒ ꯃꯣꯏꯅ ꯌꯦꯡꯗꯨꯅ ꯀꯔꯤꯒꯤ ꯂꯩꯕꯤꯔꯤꯕꯅꯣ? ꯁꯦꯟꯇ꯭ꯔꯦꯜ ꯐꯣꯔꯁ ꯂꯩꯕꯒꯤꯗꯃꯛꯇ ꯃꯣꯔꯦꯗ ꯃꯊꯧ ꯇꯥꯗꯦ꯫ ꯑꯊꯨꯕ ꯃꯇꯝꯗ ꯂꯧꯊꯣꯛꯄꯤꯈꯣ꯫ ꯃꯅꯤꯄꯨꯔ ꯒꯣꯔꯃꯦꯟꯅ ꯑꯊꯨꯕ ꯃꯇꯝꯗ ꯑꯍꯦꯟꯕ ꯐꯣꯔꯁ ꯃꯣꯔꯦꯗ ꯊꯥꯖꯤꯟꯕꯤꯔꯀꯥꯟꯗ ꯃꯣꯔꯦꯗ ꯂꯩꯔꯤꯕ ꯄꯨꯂꯤꯁ ꯑꯃꯁꯨ ꯑꯩꯈꯣꯏꯒꯤ ꯂꯩꯍꯧꯔꯤꯕ ꯍꯤꯡꯒꯣꯜ ꯁꯝꯕꯜꯁꯤꯕꯨ ꯀꯟꯅꯉꯥꯏꯗꯃꯛꯇ ꯑꯊꯨꯕꯗ ꯊꯥꯖꯤꯟꯕꯤꯌꯨ ꯍꯥꯏꯗꯅ ꯃꯣꯔꯦꯒꯤ ꯔꯤꯂꯤꯐ ꯀꯦꯝꯗ ꯂꯩꯖꯔꯤꯕ ꯃꯣꯔꯦ ꯄ꯭ꯔꯖꯥ ꯑꯩꯈꯣꯏꯅ ꯒꯣꯔꯃꯦꯟꯗ ꯍꯥꯏꯖꯔꯤ꯫